ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯩꯅ ꯌꯥꯝꯅ ꯀꯥꯟꯅꯔꯕ ꯒꯣꯔꯃꯦꯟ ꯖꯣꯕ ꯚꯦꯀꯦꯟꯁꯤ ꯑꯃ ꯄꯨꯗꯨꯅ ꯂꯥꯛꯆꯔꯤ꯫ ꯑꯩꯅ ꯉꯁꯤ ꯄꯨꯖꯔꯛꯂꯤꯕ ꯒꯣꯔꯃꯦꯟ ꯖꯣꯕ ꯚꯦꯀꯦꯟꯁꯤ ꯑꯁꯤꯗꯤ CRPF, Central Reserve Police Force ꯀꯟꯁꯇꯦꯕꯜꯒꯤ ꯔꯤꯀ꯭ꯔꯨꯠꯃꯦꯟꯅꯤ꯫ ꯍꯥꯏꯔꯤꯕ CRPFꯀꯤ ꯀꯟꯁꯇꯦꯕꯜ ꯇ꯭ꯔꯦꯗꯁꯃꯦꯟ ꯔꯤꯀ꯭ꯔꯨꯠꯃꯦꯟ ꯑꯁꯤ ꯃꯥꯒꯤ ꯐꯨꯜ ꯗꯤꯇꯦꯜ ꯑꯦꯛꯁꯄ꯭ꯂꯦꯅꯦꯁꯟ ꯇꯧꯖꯔꯛꯂꯒꯦ꯫ ꯍꯧꯖꯤꯛ ꯐꯣꯔꯝ ꯊꯥꯔꯦ, ꯐꯣꯔꯝ ꯊꯥꯖꯤꯟꯕ ꯌꯥꯔꯦ꯫ ꯑꯗꯨ ꯃꯌꯥꯝ ꯀꯔꯤ ꯀꯔꯤ ꯃꯉꯣꯟꯗ ꯃꯔꯨ ꯑꯣꯏꯕ ꯑꯩꯈꯣꯏꯅ ꯐꯣꯔꯝ ꯊꯥꯖꯤꯟꯒꯗꯕ, CRPFꯀꯤꯗꯃꯛꯇ ꯍꯣꯠꯅꯒꯗꯕ ꯑꯣꯏꯔꯒꯗꯤ ꯈꯪꯗ ꯌꯥꯗꯕ ꯗꯤꯇꯦꯜꯁꯤꯡ ꯃꯌꯥꯝꯗ ꯈꯪꯍꯟꯅꯕ ꯍꯣꯠꯅꯖꯒꯦ꯫ ꯍꯟꯗꯛꯀꯤ CRPF constable ꯇ꯭ꯔꯦꯗꯁꯃꯦꯟꯒꯤ ꯚꯦꯀꯦꯟꯁꯤ ꯑꯁꯤ 9212 ꯚꯦꯀꯦꯟꯁꯤꯅꯤ, ꯑꯣꯜ ꯏꯟꯗꯤꯌꯥꯒꯤ ꯚꯦꯀꯦꯟꯁꯤꯅꯤ꯫ ꯑꯗꯨꯒ ꯃꯥꯒꯤ ꯑꯦꯛꯖꯥꯝ ꯁꯦꯟꯇꯔ ꯑꯁꯤ ꯑꯩꯈꯣꯏ ꯃꯅꯤꯄꯨꯔꯗ ꯇꯥꯒꯅꯤ, ꯏꯝꯐꯥꯜ ꯑꯃꯗꯤ ꯎꯈ꯭ꯔꯨꯜꯗ ꯑꯦꯛꯖꯥꯝ ꯁꯦꯟꯇꯔ ꯄꯤ꯫ ꯑꯗꯨꯒ ꯃꯥꯒꯤ ꯇ꯭ꯔꯦꯗꯁ ꯃꯈꯜ ꯃꯌꯥꯝ ꯄꯤꯔꯤꯁꯤꯗ ꯑꯩꯈꯣꯏꯅ ꯃꯌꯥꯝ, ꯑꯩꯒꯤ ꯁꯕꯁꯀ꯭ꯔꯥꯏꯕꯔꯁꯤꯡꯅ ꯃꯌꯥꯝ ꯍꯪꯕꯤꯔꯛꯄ ꯋꯥꯍꯪ ꯑꯃ ꯂꯩ, ꯍꯥꯏꯗꯤ ꯇ꯭ꯔꯦꯗꯁꯦ ꯃꯈꯜ ꯃꯌꯥꯝ ꯂꯩꯕꯅꯤꯅ ꯀꯣꯕꯂꯔꯁꯨ ꯂꯩ, ꯑꯗꯨꯒ ꯀꯨꯛꯁꯨ ꯂꯩ, ꯊꯕꯛ ꯃꯈꯜ ꯃꯌꯥꯝ ꯂꯩꯀꯣ꯫ ꯊꯕꯛ ꯃꯈꯜ ꯃꯌꯥꯝꯁꯤꯗ ꯀꯦꯟꯗꯤꯗꯦꯠ ꯑꯃꯅ ꯂꯣꯏꯅ ꯑꯦꯄ꯭ꯂꯥꯏ, ꯑꯅꯤ ꯑꯍꯨꯝ ꯑꯦꯄ꯭ꯂꯥꯏ ꯇꯧꯕ ꯌꯥꯕ꯭ꯔꯥ ꯍꯥꯏꯕꯗꯨ ꯌꯥꯗꯦ꯫ ꯀꯦꯟꯗꯤꯗꯦꯠ ꯑꯃꯅ ꯇ꯭ꯔꯦꯗ ꯑꯃꯇꯪ ꯑꯦꯄ꯭ꯂꯥꯏ ꯇꯧꯒꯗꯕꯅꯤ꯫ ꯑꯗꯨꯕꯨ ꯍꯥꯟꯅꯒ ꯍꯧꯖꯤꯛꯀ ꯃꯥꯟꯅꯗꯕ ꯅꯤꯌꯣꯝ ꯍꯥꯏꯕ ꯇꯥꯔꯒꯗꯤ CRPF ꯀꯟꯁꯇꯦꯕꯜꯒꯤ ꯔꯤꯀ꯭ꯔꯨꯠꯃꯦꯟ ꯑꯁꯤ ꯔꯤꯇꯟ ꯍꯥꯟꯅ ꯇꯧꯔꯒꯅꯤ꯫ ꯍꯥꯟꯅꯗꯤ ꯐꯤꯖꯤꯀꯦꯜ ꯍꯥꯟꯅ ꯇꯧꯔꯝꯕꯅꯤ, ꯍꯧꯖꯤꯛ ꯔꯤꯇꯟ ꯍꯥꯟꯅ ꯇꯧꯔꯒꯅꯤ꯫ ꯑꯗꯨꯒ ꯃꯅꯤꯄꯨꯔꯒꯤ ꯍꯥꯏꯠꯁꯦ ꯀꯌꯥꯅꯣ ꯍꯥꯏꯁꯤꯁꯨ ꯑꯩ ꯚꯤꯗꯤꯑꯣ ꯑꯁꯤꯗ ꯍꯥꯏꯖꯔꯛꯀꯦ꯫ ꯑꯗꯣ ꯃꯅꯤꯄꯨꯔꯒꯤꯁꯨ ꯔꯤꯖꯥꯔꯕꯦꯁꯟ ꯁꯤꯠ ꯂꯩꯔꯤ, ꯀꯦꯇꯦꯒꯣꯔꯤ ꯋꯥꯏꯁꯀꯤ ꯑꯣꯏꯅ꯫ ꯕꯣꯠ ꯃꯦꯜ ꯑꯦꯟ ꯐꯤꯃꯦꯜ ꯑꯅꯤꯃꯛ ꯑꯦꯄ꯭ꯂꯥꯏ ꯇꯧꯕ ꯌꯥꯏ꯫ ꯐꯣꯔꯝ ꯊꯥꯔꯦ ꯃꯌꯥꯝ꯫ ꯑꯗꯨꯒ CRPFꯁꯤꯒꯤ ꯂꯥꯏꯔꯤꯛ, ꯀꯔꯝꯕ ꯂꯥꯏꯔꯤꯛ ꯄꯥꯒꯅꯤ, ꯑꯗꯨꯒ ꯃꯥꯒꯤ ꯇꯦꯁ ꯁꯤꯔꯤꯁꯅ ꯀꯔꯝꯕꯅ ꯐꯩ ꯍꯥꯏꯕꯅꯆꯤꯡꯕ ꯃꯌꯥꯝꯗ ꯑꯩ ꯔꯤꯀꯃꯦꯟ ꯇꯧꯖꯒꯦ꯫ ꯃꯌꯥꯝꯅ ꯑꯩꯒꯤ ꯆꯦꯅꯦꯜꯁꯤꯕꯨ ꯅꯧꯅ ꯊꯦꯡꯅꯕꯤꯕ ꯑꯣꯏꯔꯗꯤ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣꯁꯦ ꯂꯥꯏꯛ ꯇꯧꯁꯤꯟꯕꯤꯔꯝꯃꯨ꯫ ꯃꯌꯥꯝ CRPFꯇ ꯏꯟꯇꯔꯦꯁꯇꯦꯠ ꯑꯣꯏꯕ ꯑꯣꯏꯔꯒꯗꯤ ꯚꯤꯗꯤꯑꯣꯁꯦ ꯁ꯭ꯀꯤꯞ ꯇꯧꯗꯕꯤꯗ ꯐꯨꯜ ꯌꯦꯡꯕꯤꯅꯕ ꯃꯌꯥꯝ ꯃꯐꯝꯗ ꯅꯤꯡꯁꯤꯡꯖꯔꯤ꯫ ꯑꯗꯣ ꯍꯧꯖꯤꯛ ꯐꯣꯔꯝ ꯑꯦꯄ꯭ꯂꯥꯏ ꯇꯧꯕꯁꯤ ꯃꯥꯔꯆ 27ꯗꯒꯤ ꯍꯧꯔꯦ, ꯑꯗꯨꯒ ꯑꯦꯄ꯭ꯂꯥꯏ ꯇꯧꯕꯒꯤ ꯂꯥꯁ ꯗꯦꯠ ꯑꯁꯤ ꯑꯦꯄ꯭ꯔꯤꯜꯒꯤ ꯗꯦꯠ 25ꯇ ꯑꯣꯏꯒꯅꯤ꯫ ꯑꯗꯨꯒ ꯑꯦꯗꯃꯤꯠ ꯀꯥꯔꯗ ꯑꯁꯤ ꯖꯨꯟꯗ ꯊꯣꯛꯀꯅꯤ, ꯖꯨꯟ 20 ꯑꯃꯗꯤ ꯖꯨꯟ 25 ꯐꯥꯎ ꯃꯅꯨꯡꯗ꯫ ꯑꯗꯨꯒ ꯑꯦꯛꯖꯥꯝꯁꯤꯅ ꯖꯨꯂꯥꯏꯒꯤ ꯗꯦꯠ 1ꯗꯩꯅ ꯖꯨꯂꯥꯏ ꯗꯦꯠ 13 ꯐꯥꯎꯒꯤ ꯃꯅꯨꯡꯗ ꯑꯦꯛꯖꯥꯝꯁꯦ ꯇꯧꯒꯅꯤ꯫ ꯃꯥꯒꯤ ꯄꯣꯁ ꯃꯈꯜ ꯃꯃꯤꯡ ꯑꯁꯤ ꯇ꯭ꯔꯦꯗꯁꯃꯦꯟꯅꯤ ꯃꯔꯨꯑꯣꯏꯅ꯫ ꯑꯗꯣ ꯃꯥꯒꯤ ꯄꯦ ꯂꯦꯚꯦꯜ ꯍꯥꯏꯕ ꯇꯥꯔꯦ, ꯊꯕꯛꯁꯤ ꯖꯣꯏꯟ ꯇꯧꯔ ꯃꯇꯨꯡꯗ ꯑꯩꯈꯣꯏꯅ ꯐꯪꯒꯗꯧꯔꯤꯕ ꯊꯥꯒꯤ ꯇꯣꯂꯣꯞꯁꯤ, ꯄꯦ ꯂꯦꯚꯦꯜꯁꯤ ꯕꯦꯁꯤꯛꯇ 21,700ꯇꯒꯤ ꯍꯧꯔꯒ 69,100ꯇꯒꯤ ꯍꯧꯒꯅꯤ꯫ ꯑꯗꯣ ꯃꯥꯒꯤ ꯄꯦ ꯂꯦꯚꯦꯜꯁꯦ 3ꯅꯦꯅ ꯑꯦꯂꯥꯋꯦꯟꯁ ꯑꯃꯗꯤ ꯄꯔꯛꯁꯤꯡ ꯂꯣꯏꯅ ꯑꯦꯗ ꯇꯧꯔ ꯃꯇꯨꯡꯗ ꯑꯩꯈꯣꯏꯒꯤ ꯏꯟ ꯍꯦꯟ ꯁꯦꯂꯔꯤ ꯍꯥꯏꯕ ꯇꯥꯔꯦ, ꯑꯩꯈꯣꯏ ꯏꯁꯥꯗ ꯐꯪꯒꯗꯧꯔꯤꯕ ꯇꯣꯂꯣꯞꯁꯦ ꯊꯥ ꯑꯃꯗ 34, 35,000 ꯑꯗꯥꯏꯗꯗꯤ ꯑꯗꯨꯝ ꯐꯪꯒꯅꯤ꯫ ꯑꯗꯨꯒ ꯃꯥꯒꯤ ꯐꯣꯔꯝ ꯑꯦꯄ꯭ꯂꯥꯏ ꯇꯧꯕꯒꯤ ꯂꯥꯁ ꯗꯦꯠꯇꯤ ꯑꯦꯄ꯭ꯔꯤꯜ 25ꯅꯤ꯫ ꯑꯦꯄ꯭ꯂꯥꯏ ꯇꯧꯕꯒꯤ ꯋꯦꯕꯁꯥꯏꯠꯁꯤ crpf.gov.in, CRPFꯀꯤ ꯑꯣꯐꯤꯁꯤꯌꯦꯜ ꯋꯦꯕꯁꯥꯏꯠꯇꯒꯤ ꯑꯦꯄ꯭ꯂꯥꯏ ꯇꯧꯒꯗꯕꯅꯤ꯫ ꯑꯗꯨꯒ ꯃꯥꯒꯤ ꯑꯦꯗꯃꯤꯠ ꯀꯥꯔꯗ ꯏꯁꯨ ꯇꯧꯕꯁꯤ 20 ꯇꯨ 25 ꯖꯨꯟꯗ ꯇꯧꯔꯒꯅꯤ꯫ ꯑꯗꯨꯒ ꯑꯦꯛꯖꯥꯝꯁꯤꯅ 1st two 13 ꯖꯨꯂꯥꯏꯗ ꯇꯧꯒꯅꯤ꯫ ꯑꯗꯨꯒ ꯐꯣꯔꯝ ꯑꯦꯄ꯭ꯂꯥꯏ ꯇꯧꯕꯁꯤꯗ ꯐꯣꯔꯝ ꯐꯤꯁꯤ ꯖꯦꯅꯔꯦꯜ, OBC ꯑꯃꯗꯤ EWS ꯀꯦꯇꯦꯒꯣꯔꯤꯒꯤ ꯑꯣꯏꯅ ꯔꯨꯄꯤꯁ 100 ꯈꯛꯇꯪꯅꯤ꯫ ꯑꯗꯨꯒ Scheduled Caste, Scheduled Tribe, ex servicemen ꯑꯃꯗꯤ ꯐꯤꯃꯦꯜꯁꯤꯡꯒꯤ ꯑꯣꯏꯅ ꯐꯣꯔꯝ ꯐꯤ ꯑꯃꯐꯥꯎ ꯇꯤꯡꯗꯦ꯫ ꯑꯗꯨꯒ ꯑꯩꯈꯣꯏꯅ ꯐꯣꯔꯝ ꯑꯦꯄ꯭ꯂꯥꯏ ꯇꯧꯕꯗ ꯄꯦꯃꯦꯟ ꯇꯧꯕꯒꯤ ꯃꯣꯠꯁꯤꯁꯨ ꯑꯣꯟꯂꯥꯏꯟꯅꯤ꯫ ꯑꯗꯨꯒ ꯃꯥꯒꯤ ꯑꯦꯛꯖꯥꯝ ꯄꯦꯇꯔꯟꯁꯤ ꯑꯦꯛꯖꯥꯝ ꯍꯥꯟꯅ ꯊꯥꯗꯣꯏꯅꯤ, ꯑꯦꯛꯖꯥꯝ ꯂꯣꯏꯔ ꯃꯇꯨꯡꯗ ꯐꯤꯖꯤꯀꯦꯜ ꯇꯧꯗꯣꯏꯅꯤ꯫ ꯑꯗꯣ ꯑꯦꯛꯖꯥꯝꯁꯤ ꯑꯍꯥꯟꯕꯗ ꯏꯪꯂꯤꯁ ꯑꯣꯔ ꯍꯤꯟꯗꯤꯁꯦ 25 ꯀꯣꯏꯁꯟ, 25 ꯃꯥꯔꯛꯅꯤ꯫ ꯃꯊꯪ ꯃꯦꯠꯁꯅꯤ, ꯃꯦꯠꯁꯇꯨ 25 ꯀꯣꯏꯁꯟ, 25 ꯃꯥꯔꯛꯁ꯫ ꯃꯊꯪ GK 25 ꯀꯣꯏꯁꯟ, 25 ꯃꯥꯔꯛ꯫ ꯔꯤꯖꯅꯤꯡꯗ 25 ꯀꯣꯏꯁꯟ, 25 ꯃꯥꯔꯛ꯫ ꯄꯨꯟꯅ ꯀꯣꯏꯁꯟ 100ꯅꯤ, ꯃꯥꯔꯛ 100ꯅꯤ꯫ ꯃꯥꯒꯤ ꯃꯇꯝꯁꯤ 2 ꯑꯋꯥꯔꯁ ꯄꯤꯒꯅꯤ꯫ ꯑꯗꯨꯒ ꯂꯣꯏꯅ ꯃꯜꯇꯤꯄꯜ ꯆꯣꯏꯁ ꯇꯥꯏꯞꯅꯤ, ꯅꯦꯒꯦꯇꯤꯞ ꯃꯥꯔꯀꯤꯡꯁꯨ ꯂꯩꯒꯅꯤ꯫ ꯑꯗꯨꯒ ꯃꯌꯥꯝꯅ CRPF ꯀꯟꯁꯇꯦꯕꯜꯒꯤ ꯇꯦꯁ ꯁꯤꯔꯤꯁ ꯀꯔꯝꯕꯗ ꯑꯩꯈꯣꯏꯅ ꯑꯦꯛꯖꯥꯝꯁꯦ ꯀꯔꯝꯕꯗ ꯐꯣꯀꯁ ꯄꯤꯒꯅꯤ ꯍꯥꯏꯕ ꯃꯇꯝꯗ, ꯃꯥꯔꯛ ꯆꯞ ꯃꯥꯟꯅꯕ ꯀꯦꯟꯗꯤꯗꯦꯠꯁꯤꯡꯁꯦ ꯖꯦꯅꯔꯦꯜ ꯅꯣꯂꯦꯖ ꯑꯃꯗꯤ ꯀꯔꯦꯟ ꯑꯦꯐꯤꯌꯔꯁꯇ ꯃꯥꯔꯛ ꯋꯥꯡꯕ ꯀꯦꯟꯗꯤꯗꯦꯠꯇꯨꯗ ꯑꯗꯨꯗ ꯍꯦꯟꯅ ꯄ꯭ꯔꯤꯐꯔꯦꯟꯁ ꯄꯤꯒꯅꯤ꯫ ꯑꯗꯨꯅ ꯇꯦꯁ ꯁꯤꯔꯤꯁ ꯀꯔꯝꯕ ꯊꯥꯒꯅꯤ ꯍꯥꯏꯕꯗꯣ, ꯈ꯭ꯋꯥꯏꯗꯒꯤ ꯐꯕ ꯇꯦꯁ ꯁꯤꯔꯤꯁꯁꯦ ꯃꯌꯥꯝ ꯇꯦꯁꯕꯨꯛꯅꯤ꯫ ꯇꯦꯁꯕꯨꯛ ꯑꯦꯞ ꯗꯥꯎꯟꯂꯣꯗ ꯇꯧꯕꯤꯔꯣ, ꯑꯗꯨꯒ ꯇꯦꯁꯕꯨꯛ ꯄꯥꯁ ꯂꯩꯁꯤꯟꯕꯤꯔꯣ, ꯑꯗꯨꯒ CRPF ꯀꯟꯁꯇꯦꯕꯜꯒꯤ ꯁꯔꯆ ꯇꯧꯔꯒ ꯇꯦꯁ ꯁꯤꯔꯤꯁ ꯊꯥꯕ ꯍꯧꯕꯤꯔꯣ꯫ ꯑꯗꯣ ꯇꯦꯁ ꯁꯤꯔꯤꯁ ꯊꯥꯕꯒꯤ ꯍꯧꯖꯤꯛ ꯄꯥꯁꯁꯤ 28, 29 ꯃꯥꯔꯆꯀꯤ ꯑꯣꯏꯅ ꯑꯅꯧꯕ ꯁꯦꯜ ꯂꯥꯛꯏ꯫ ꯁꯤꯗ 2 ꯌꯔꯒꯤ ꯇꯦꯁꯕꯨꯛ ꯄꯥꯁꯅꯤ꯫ ꯃꯍꯧꯁꯥꯅ 1 ꯌꯔꯒꯤ ꯇꯦꯁꯕꯨꯛ ꯄꯥꯁ ꯂꯥꯛꯄꯅꯤ, ꯑꯗꯨꯕꯨ ꯍꯟꯗꯛ 2 ꯌꯔꯒꯤ ꯂꯥꯛꯑꯦ ꯑꯣꯐꯔ ꯄꯤꯔꯒ꯫ ꯑꯩꯒꯤ ꯀꯣꯗ T2M ꯍꯥꯏꯕ ꯀꯣꯗꯁꯦ ꯁꯤꯖꯤꯟꯅꯕꯤꯕ ꯇꯥꯔꯒꯗꯤ ꯔꯨꯄꯤꯁ 251ꯗ ꯐꯪꯒꯅꯤ꯫ ꯇꯦꯁꯕꯨꯛ ꯄꯥꯁꯁꯦ ꯂꯩꯕ ꯃꯇꯝꯗ ꯑꯦꯅꯤ ꯒꯣꯔꯃꯦꯟ ꯖꯣꯕꯀꯤ ꯂꯣꯏꯅ ꯄ꯭ꯔꯤꯚꯤꯌꯁ ꯌꯔ ꯀꯣꯏꯁꯟ, ꯑꯗꯨꯒ ꯃꯥꯒꯤ ꯁ꯭ꯇꯗꯤ ꯃꯦꯇꯔꯤꯌꯦꯜꯁꯤꯡ PDFꯀꯤ ꯐꯣꯔꯃꯦꯠꯇ ꯂꯣꯏꯅ ꯐꯪꯒꯅꯤ꯫ ꯇꯦꯁꯀꯤ ꯊ꯭ꯔꯨꯗ ꯑꯩꯈꯣꯏꯅ ꯐꯪꯒꯗꯧꯔꯤꯕ PDFꯁꯤꯡꯁꯦ ꯇꯦꯁꯁꯦ ꯊꯥꯔ ꯃꯇꯨꯡꯗ ꯑꯩꯈꯣꯏꯅ ꯗꯥꯎꯟꯂꯣꯗ ꯇꯧꯕ ꯌꯥꯗꯣꯏꯅꯤ꯫ ꯑꯁꯤꯒꯤ ꯀꯥꯟꯅꯕꯁꯦ ꯊꯕꯛ ꯈꯨꯗꯤꯡꯃꯛ ꯂꯣꯏꯅ ꯌꯥꯎꯋꯤꯀꯣ ꯁꯤꯗ꯫ ꯒꯣꯔꯃꯦꯟ ꯖꯣꯕ ꯑꯣꯏꯔꯒꯗꯤ ꯁꯤꯗ ꯂꯣꯏꯅ ꯌꯥꯎꯏ꯫ ꯑꯁꯤꯒꯤ ꯀꯥꯟꯅꯕꯁꯦ ꯃꯌꯥꯝ ꯂꯧꯁꯤꯟꯕꯤꯔꯣ꯫ ꯑꯩꯈꯣꯏꯅ ꯇꯦꯁꯕꯨꯛꯁꯦ ꯆꯪꯕ ꯃꯇꯝꯗ ꯂꯦꯐ ꯀꯣꯔꯅꯔꯗ ꯅꯝꯕ ꯃꯇꯝꯗ ꯄꯥꯁ ꯍꯥꯏꯅ ꯌꯥꯎꯕꯅꯤ꯫ ꯄꯥꯁꯁꯤꯗ ꯆꯪꯉꯕ ꯃꯇꯨꯡꯗ ꯑꯩꯈꯣꯏꯅ ꯁꯨꯃꯥꯏꯅ ꯏꯟꯇꯔꯐꯦꯁ ꯑꯃ ꯊꯣꯔꯛꯀꯅꯤ꯫ ꯁꯤꯗ ꯇꯦꯁꯕꯨꯛ ꯄꯥꯁꯁꯦ ꯂꯩꯕꯩꯅꯤꯀꯣ꯫ ꯁꯤꯗ monthly pass, impossible 2 year textbook pass ꯍꯥꯏꯅ ꯑꯃ ꯌꯥꯎꯔꯦ, ꯂꯥꯏꯐ ꯇꯥꯏꯝ ꯇꯦꯛꯁꯕꯨꯛ꯫ ꯑꯁꯤꯗ ꯈ꯭ꯋꯥꯏꯗꯒꯤ ꯕꯦꯁ ꯑꯣꯐꯔ ꯂꯩꯔꯤꯁꯦ ꯃꯌꯥꯏꯒꯤ ꯏꯝꯄꯣꯁꯤꯕꯜ 2 ꯌꯔ ꯇꯦꯛꯁꯕꯨꯛ ꯍꯥꯏꯕꯁꯤꯅꯤ ꯃꯌꯥꯝ꯫ ꯑꯁꯤꯗ, ꯑꯁꯤꯁꯦ ꯂꯩꯕ ꯃꯇꯝꯗ ꯔꯥꯏꯠ ꯇꯣꯞ ꯀꯣꯔꯅꯔꯗ ꯑꯦꯄ꯭ꯂꯥꯏ ꯀꯨꯄꯟ ꯍꯥꯏꯅ ꯕ꯭ꯂꯨ ꯃꯆꯨꯗ ꯄꯤꯛꯅ ꯌꯥꯎꯕꯅꯤꯀꯣ꯫ ꯑꯁꯤꯒꯤꯗ ꯃꯌꯥꯝꯅ ꯑꯩꯒꯤ ꯀꯣꯗ T2Mꯁꯦ ꯁꯤꯖꯤꯟꯅꯕꯤꯌꯨ, ꯑꯗꯨꯒ ꯈ꯭ꯋꯥꯏꯗꯒꯤ ꯑꯍꯣꯡꯕ ꯃꯃꯜ 251ꯗ ꯐꯪꯗꯣꯏꯅꯤ ꯁꯤꯒꯤ ꯀꯣꯗꯁꯦ ꯁꯤꯖꯤꯟꯅꯔ ꯃꯇꯨꯡꯗ꯫ ꯀꯣꯗꯁꯦ ꯁꯤꯖꯤꯟꯅꯗꯕ ꯇꯥꯔꯒꯗꯤ ꯃꯃꯜ ꯍꯦꯟꯒꯅꯤꯀꯣ꯫ ꯑꯗꯨꯅ ꯃꯌꯥꯝ ꯑꯍꯣꯡꯕ ꯃꯃꯜꯗꯁꯨ ꯐꯪꯒꯅꯤ, ꯑꯗꯨꯒ ꯒꯣꯔꯃꯦꯟ ꯖꯣꯕ ꯈꯨꯗꯤꯡꯃꯛꯀꯤ ꯂꯣꯏꯅ ꯁꯤꯗ ꯇꯦꯁ ꯁꯤꯔꯤꯁ ꯐꯪꯒꯅꯤ꯫ ꯑꯗꯨꯒ ꯁꯨꯃꯥꯏꯅ ꯑꯩꯈꯣꯏꯅ ꯇꯦꯁ ꯁꯤꯔꯤꯁꯁꯦ ꯏꯟꯔꯣꯜ ꯇꯧꯔ ꯃꯇꯨꯡꯗ ꯑꯩꯈꯣꯏꯅ ꯎꯗꯣꯔꯤꯕ ꯄ꯭ꯂꯦꯠꯐꯣꯝꯁꯦ ꯁꯨꯃꯥꯏꯅꯅꯤ꯫ ꯃꯥꯒꯤ ꯇꯦꯁ ꯑꯁꯤꯗ ꯆꯪꯉꯀꯥꯟꯗ ꯃꯣꯛ ꯇꯦꯁꯅꯆꯤꯡꯕ subject wise, topic wise, section wise ꯂꯣꯏꯅ ꯐꯪꯒꯅꯤ ꯇꯦꯁ ꯁꯤꯔꯤꯁꯁꯦ꯫ ꯑꯗꯨꯒ CRPFꯀꯤ ꯑꯦꯛꯖꯥꯝ ꯑꯁꯤ ꯑꯦꯛꯖꯥꯝ ꯁꯦꯟꯇꯔꯁꯨ ꯃꯅꯤꯄꯨꯔꯗ ꯇꯥꯒꯅꯤ꯫ ꯃꯅꯤꯄꯨꯔꯒꯤ ꯁꯦꯟꯇꯔ ꯑꯅꯤ ꯄꯤ, ꯏꯝꯐꯥꯜ ꯑꯃꯗꯤ ꯎꯈ꯭ꯔꯨꯜꯗ ꯄꯤ꯫ ꯑꯗꯨꯒ ꯑꯩꯈꯣꯏꯅ ꯄꯣꯁ ꯃꯈꯜꯁꯦ ꯄꯣꯁ ꯑꯃꯗꯤ ꯍꯦꯟꯅ ꯑꯦꯄ꯭ꯂꯥꯏ ꯇꯧꯕ ꯌꯥꯗꯦ꯫ ꯑꯩꯈꯣꯏꯅ ꯁꯣꯏꯈ꯭ꯔꯦ ꯀꯥꯏꯅ ꯅꯧꯅ ꯑꯇꯣꯞꯄ ꯑꯃꯨꯛꯀ ꯅꯧꯅ ꯊꯥꯖꯤꯟꯕ ꯇꯥꯔꯒꯗꯤ ꯀꯦꯟꯗꯤꯗꯦꯠꯇꯨ ꯔꯤꯖꯦꯛ ꯆꯠꯀꯅꯤ꯫ ꯑꯗꯨꯒ ꯇ꯭ꯔꯦꯠ ꯇꯦꯁꯁꯨ ꯇꯧꯒꯅꯤ꯫ ꯇ꯭ꯔꯦꯠ ꯇꯦꯁ ꯇꯧꯕꯁꯤꯗ ꯃꯥꯒꯤ ꯇꯣꯇꯦꯜ ꯃꯥꯔꯛꯁꯦ 50ꯅꯤ, ꯁꯤꯗ 20 ꯃꯥꯔꯛꯇꯤ ꯄꯥꯁ ꯃꯥꯔꯛ ꯑꯣꯏꯅ ꯊꯝꯒꯅꯤ꯫ ꯑꯗꯣ ꯃꯥꯒꯤ ꯁꯦꯂꯦꯛꯁꯟ ꯄ꯭ꯔꯣꯁꯦꯁꯁꯦ ꯑꯍꯥꯟꯕꯗ ꯀꯝꯄ꯭ꯌꯨꯇꯔ ꯕꯦꯁ ꯑꯦꯛꯖꯥꯝ ꯇꯧꯔꯅꯤ, ꯑꯗꯨꯒ ꯐꯤꯖꯤꯀꯦꯜ ꯁ꯭ꯇꯦꯟꯗꯔꯠ ꯇꯦꯁ꯫ ꯐꯤꯖꯤꯀꯦꯜ ꯁ꯭ꯇꯦꯟꯗꯔꯠ ꯇꯦꯁꯁꯦ ꯀꯃꯥꯏꯅ ꯇꯧꯋꯦ ꯍꯥꯏꯕ ꯃꯇꯝꯗ ꯍꯥꯏꯠ ꯋꯦꯠ ꯃꯦꯖꯔꯃꯦꯟꯗꯨꯅꯤ, ꯂꯣꯏꯔꯒ ꯐꯤꯖꯤꯀꯦꯜ ꯏꯐꯤꯁꯤꯌꯦꯟꯁꯤ ꯇꯦꯁꯅꯤ ꯃꯥꯒꯤ꯫ ꯑꯗꯨꯒ ꯑꯩꯅ ꯐꯤꯖꯤꯀꯦꯜꯒꯤ ꯃꯇꯥꯡꯗꯁꯨ ꯃꯌꯥꯝ ꯃꯃꯥꯡꯗ ꯚꯤꯗꯤꯑꯣ ꯁꯦꯝꯖꯈ꯭ꯔꯕꯅꯤ, ꯑꯗꯨꯗꯁꯨ ꯌꯦꯡꯕꯤꯔꯣ꯫ ꯑꯗꯨ ꯀꯩꯅꯣꯒꯤ ꯑꯣꯏꯅ ꯁꯦꯗꯨꯜ ꯇ꯭ꯔꯥꯏꯕꯀꯤ ꯑꯣꯏꯅ, ꯃꯅꯤꯄꯨꯔꯒꯤ ꯑꯣꯏꯅ ꯁꯦꯗꯨꯜ ꯇ꯭ꯔꯥꯏꯕꯀꯤ ꯑꯣꯏꯅ 157 ꯁꯦꯟꯇꯤꯃꯤꯇꯔ ꯑꯣꯏ ꯍꯥꯏꯠꯁꯦ, ꯑꯗꯨꯒ ꯑꯇꯩ ꯀꯦꯇꯦꯒꯣꯔꯤꯁꯤꯡꯒꯤꯅ 162.5 ꯁꯦꯟꯇꯤꯃꯤꯇꯔ ꯑꯣꯏꯒꯅꯤ꯫ ꯅꯨꯄꯤꯁꯤꯡꯒꯤꯅ ꯁꯦꯗꯨꯜ ꯇ꯭ꯔꯥꯏꯕ ꯑꯣꯏꯔꯒꯗꯤ 147 ꯁꯦꯟꯇꯤꯃꯤꯇꯔ ꯑꯣꯏꯕꯅꯤ, ꯑꯗꯨꯒ ꯑꯇꯩ ꯑꯗꯔ ꯀꯦꯇꯦꯒꯣꯔꯤꯁ ꯑꯣꯏꯔꯒꯅ 157 ꯑꯣꯏꯕꯅꯤ꯫ ꯑꯗꯨꯒ ꯑꯩꯈꯣꯏꯅ ꯐꯣꯝꯁꯦ ꯃꯦꯟꯕ ꯃꯇꯝꯗ ꯑꯩꯈꯣꯏꯒꯤ ꯃꯤꯡ ꯑꯃꯗꯤ ꯗꯦꯠ ꯑꯣꯐ ꯕꯥꯔꯠꯁꯤꯡꯁꯦ ꯂꯣꯏꯅ ꯃꯦꯇ꯭ꯔꯤꯀꯨꯂꯦꯁꯟꯒ ꯂꯣꯏꯅ ꯃꯥꯟꯅꯍꯟꯒꯗꯕꯅꯤ꯫ ꯏꯟꯀꯔꯦꯛ ꯑꯃ ꯍꯦꯛ ꯌꯥꯎꯕꯗ ꯔꯤꯖꯦꯛ ꯆꯠꯀꯅꯤ꯫ ꯃꯅꯤꯄꯨꯔꯒꯤ ꯚꯦꯀꯦꯟꯁꯤꯁꯦ ꯑꯩ ꯃꯌꯥꯝꯗ ꯍꯥꯏꯖꯔꯛꯀꯦ꯫ ꯃꯅꯤꯄꯨꯔꯒꯤ ꯑꯣꯏꯅ ꯇꯣꯇꯦꯜ ꯚꯦꯀꯦꯟꯁꯤ ꯃꯦꯜꯒꯤ ꯑꯣꯏꯅ 47 ꯂꯩ, ꯑꯗꯨ ꯐꯤꯃꯦꯜꯒꯤꯅ ꯚꯦꯀꯦꯟꯁꯤ ꯑꯃꯇꯪ ꯂꯩ꯫ ꯑꯁꯤꯗ ꯑꯍꯥꯟꯕ ꯗ꯭ꯔꯥꯏꯚꯔꯒꯤꯁꯦ ꯖꯦꯅꯔꯦꯜꯒꯤ 10 ꯚꯦꯀꯦꯟꯁꯤ ꯂꯩꯔꯦ, ꯁꯦꯗꯨꯜ ꯇ꯭ꯔꯥꯏꯕꯀꯤ ꯃꯉꯥ ꯂꯩꯔꯦ, OBCꯒꯤ ꯑꯃ ꯂꯩꯔꯦ, ꯄꯨꯟꯅ ꯗ꯭ꯔꯥꯏꯚꯔꯒꯤ ꯑꯣꯏꯅ ꯚꯦꯀꯦꯟꯁꯤ 16 ꯂꯩ꯫ ꯑꯗꯨꯒ ꯐꯤꯇꯔꯗ ꯃꯦꯜꯒꯤ ꯖꯦꯅꯦꯔꯦꯜꯗ ꯃꯥꯄꯜ ꯂꯩ, OBCꯗ ꯑꯃ ꯂꯩ, ꯁꯦꯗꯨꯜ ꯇ꯭ꯔꯥꯏꯕꯇ ꯃꯉꯥ ꯂꯩ, ꯄꯨꯟꯅ ꯚꯦꯀꯦꯟꯁꯤ 15 ꯂꯩ꯫ ꯑꯗꯨꯒ ꯀꯨꯛ ꯑꯃꯗꯤ ꯋꯥꯇꯔ ꯀꯦꯔꯤꯌꯔꯒꯤ ꯚꯦꯀꯦꯟꯁꯤ ꯖꯦꯅꯦꯔꯦꯜꯒꯤ ꯑꯍꯨꯝ ꯂꯩ, OBCꯒꯤ ꯑꯃ, ꯁꯦꯗꯨꯜ ꯇ꯭ꯔꯥꯏꯕꯀꯤ ꯑꯅꯤ, ꯄꯨꯟꯅ ꯚꯦꯀꯦꯟꯁꯤ ꯇꯔꯨꯛ ꯂꯩ꯫ ꯁꯨꯃꯥꯏꯅ ꯚꯦꯀꯦꯟꯁꯤꯁꯦ ꯃꯈꯜ ꯃꯈꯜꯒꯤ ꯃꯇꯨꯡ ꯏꯟꯅ ꯚꯦꯀꯦꯟꯁꯤ ꯃꯌꯥꯝ ꯄꯤ꯫ ꯑꯗꯨꯒ ꯐꯤꯃꯦꯜꯒꯤꯁꯤ ꯋꯥꯇꯔ ꯀꯦꯔꯤꯌꯔ ꯍꯥꯏ ꯅꯠꯇ꯭ꯔꯒꯅ ꯀꯨꯛꯀꯤ ꯚꯦꯀꯦꯟꯁꯤꯅꯤ꯫ ꯑꯁꯤ ꯚꯦꯀꯦꯟꯁꯤ ꯑꯃ ꯂꯩ ꯅꯨꯄꯤꯒꯤꯗꯤ꯫ ꯄꯨꯂꯞ ꯄꯨꯟꯅ ꯍꯟꯗꯛꯀꯤ CRPFꯁꯤꯒꯤ ꯑꯣꯏꯅ ꯖꯦꯅꯦꯔꯦꯜꯒꯤ ꯚꯦꯀꯦꯟꯁꯤꯁꯦ 28ꯅꯤ, OBCꯒꯤ ꯑꯍꯨꯝꯅꯤ, ꯑꯗꯨꯒ ꯁꯦꯗꯨꯜ ꯇ꯭ꯔꯥꯏꯕꯀꯤ ꯚꯦꯀꯦꯟꯁꯤ 16ꯅꯤ, ꯑꯗꯣ ꯄꯨꯟꯅ ꯚꯦꯀꯦꯟꯁꯤ 47 ꯑꯣꯏꯒꯅꯤ꯫ ꯐꯤꯃꯦꯜꯒꯤ ꯚꯦꯀꯦꯟꯁꯤ ꯄꯤꯔꯤꯁꯦ ꯀꯨꯛ ꯅꯠꯇ꯭ꯔꯒ ꯋꯥꯇꯔ ꯀꯦꯔꯤꯌꯔ ꯍꯥꯏꯕ ꯄꯣꯁꯁꯤꯗꯅꯤ꯫ ꯐꯤꯃꯦꯜꯒꯤꯗꯤ ꯚꯦꯀꯦꯟꯁꯤ ꯑꯃꯇꯪꯗꯤ ꯍꯦꯟꯅ ꯄꯤꯗ꯭ꯔꯦ꯫ ꯑꯗꯣ ꯃꯌꯥꯝꯅ ꯑꯩꯒꯤ ꯆꯦꯅꯦꯜ ꯑꯁꯤꯕꯨ ꯅꯧꯅ ꯊꯦꯡꯅꯕ ꯑꯣꯏꯔꯗꯤ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯨ꯫ ꯒꯣꯔꯃꯦꯟ ꯖꯣꯕꯀ ꯃꯔꯤ ꯂꯩꯅꯕ ꯖꯣꯕꯁꯤꯗ ꯃꯌꯥꯝꯅ ꯑꯦꯄ꯭ꯂꯥꯏ ꯇꯧꯕ ꯃꯇꯝꯗ ꯖꯣꯕꯁꯤꯒꯤ ꯏꯟꯐꯣꯔꯃꯦꯁꯟꯁꯤꯡ ꯈꯔꯇ ꯑꯣꯏꯔꯁꯨ ꯈꯪꯅꯕꯒꯤꯗꯃꯛꯇ ꯃꯌꯥꯝꯗ ꯑꯩ ꯑꯦꯛꯁꯄ꯭ꯂꯦꯟ ꯇꯧꯖꯕꯅꯤ꯫ ꯑꯦꯛꯁꯄ꯭ꯂꯦꯟ ꯇꯧꯕꯁꯤꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯀꯃꯦꯟ ꯁꯦꯛꯁꯟꯗ ꯁꯣꯏꯈꯤꯕꯅꯆꯤꯡꯕ ꯑꯁꯣꯏ ꯑꯔꯥꯟꯕ ꯌꯥꯎꯔꯒꯁꯨ ꯃꯌꯥꯝꯅ ꯁꯦꯝꯗꯣꯛꯄꯤꯔꯛꯎ꯫ ꯑꯗꯨꯒ ꯃꯌꯥꯝꯗ ꯂꯥꯏꯔꯤꯛꯅꯆꯤꯡꯕ, SSCꯒꯤ ꯂꯥꯏꯔꯤꯛ, CRPFꯀꯤ ꯂꯥꯏꯔꯤꯛꯅꯆꯤꯡꯕ ꯃꯌꯥꯝꯅ ꯄꯥꯝꯕꯤꯕ ꯂꯩꯔꯒꯁꯨ ꯃꯌꯥꯝ ꯑꯩꯉꯣꯟꯗ ꯑꯩꯒꯤ ꯋꯥꯆꯦꯞ ꯅꯝꯕꯔ ꯄꯤꯖꯔꯤꯕꯁꯦ ꯁꯤꯗ ꯇꯦꯛꯁ ꯇꯧꯕꯤꯔꯛꯎ, ꯑꯗꯨꯒ ꯃꯌꯥꯝ ꯐꯪꯕꯤꯕ ꯌꯥꯒꯅꯤ꯫ ꯑꯗꯨꯒ ꯃꯌꯥꯝꯅ ꯇꯦꯂꯦꯒ꯭ꯔꯥꯝ ꯆꯦꯅꯦꯜ ꯑꯃꯗꯤ ꯗꯦꯂꯤ ꯅꯨꯡꯇꯤꯒꯤ ꯑꯣꯏꯅ ꯍꯤꯟꯗꯨ ꯅ꯭ꯌꯨꯁꯄꯦꯄꯔ ꯄꯥꯅꯤꯡꯕ ꯂꯩꯔꯒꯁꯨ ꯑꯩꯒꯤ ꯇꯦꯂꯦꯒ꯭ꯔꯥꯝ ꯆꯦꯅꯦꯜ ꯖꯣꯏꯟ ꯇꯧꯕꯤꯌꯨ꯫ ꯇꯦꯂꯦꯒ꯭ꯔꯥꯝ ꯆꯦꯅꯦꯜꯁꯦ ꯃꯌꯥꯝ ꯂꯤꯡ ꯌꯥꯎꯗ꯭ꯔꯒꯁꯨ ꯇꯦꯂꯦꯒ꯭ꯔꯥꯝ ꯆꯦꯅꯦꯜꯁꯦ ꯃꯌꯥꯝꯅ ꯇꯦꯂꯦꯒ꯭ꯔꯥꯝ ꯆꯪꯉꯒ ꯑꯗꯨꯝ ꯑꯩꯒꯤ ꯌꯨꯇꯨꯕ ꯆꯦꯅꯦꯜ ꯃꯃꯤꯡꯁꯦ ꯒꯣꯔꯃꯦꯟ ꯖꯣꯕ ꯑꯦꯛꯁꯄ꯭ꯂꯦꯅꯔ T2Mꯁꯦ ꯑꯗꯨꯝ ꯁꯔꯆ ꯇꯧꯕ ꯃꯇꯝꯗ ꯇꯦꯂꯦꯒ꯭ꯔꯥꯝ ꯆꯦꯅꯦꯜ ꯑꯃꯗꯤ ꯒ꯭ꯔꯨꯞ ꯑꯍꯨꯝ ꯊꯣꯔꯛꯀꯅꯤ꯫ ꯑꯍꯨꯝꯗꯨꯒꯤ ꯃꯅꯨꯡꯗ ꯑꯃ ꯍꯦꯛꯇ ꯑꯗꯨꯝ ꯖꯣꯏꯟ ꯇꯧꯔꯣ ꯌꯥꯔꯦ꯫ ꯂꯣꯏꯅ ꯖꯣꯏꯟ ꯇꯧꯒꯦꯁꯨ ꯌꯥꯏ, ꯆꯞ ꯃꯥꯟꯅꯩ꯫ ꯑꯗꯣ ꯑꯃ ꯍꯦꯛ ꯖꯣꯏꯟ ꯇꯧꯕꯗ ꯅꯨꯡꯇꯤꯒꯤ ꯃꯌꯥꯝ ꯅ꯭ꯌꯨꯁꯄꯦꯄꯔꯁꯤꯡꯅꯆꯤꯡꯕ, ꯑꯗꯨꯒ ꯊꯕꯛꯀꯤ ꯅꯣꯇꯤꯐꯤꯀꯦꯁꯟꯅꯆꯤꯡꯕ ꯂꯣꯏꯅ ꯐꯪꯒꯅꯤ, ꯑꯦꯗꯃꯤꯠ ꯀꯥꯔꯗꯀꯤ ꯅꯣꯇꯤꯐꯤꯀꯦꯁꯟꯅꯆꯤꯡꯕ ꯂꯣꯏꯅ ꯐꯪꯒꯅꯤ꯫ ꯃꯌꯥꯝ, ꯉꯁꯤꯒꯤ ꯑꯣꯏꯅꯗꯤ ꯑꯩ ꯚꯤꯗꯤꯑꯣꯁꯤ ꯃꯇꯥꯡꯁꯤꯗ ꯇꯦꯟꯁꯤꯟꯖꯒꯦ꯫